ꯃꯌꯥꯝ, ꯉꯁꯤꯁꯨ ꯆꯥꯔꯨꯁꯤꯒꯤ ꯑꯦꯄꯤꯁꯣꯗ ꯑꯁꯤꯗ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯑꯗꯣ ꯉꯁꯤꯗꯤ ꯈꯤꯇꯪ ꯅꯛꯄ ꯃꯐꯝ, ꯑꯗꯨꯒ ꯃꯌꯥꯝꯅꯁꯨ ꯍꯧꯖꯤꯛꯁꯦ ꯑꯗꯨꯝ ꯌꯥꯝ ꯄꯥꯝꯅꯕ ꯃꯐꯝ ꯑꯃꯈꯛ ꯑꯣꯏꯗꯣꯏꯅꯦ꯫ ꯑꯗꯨꯒ ꯇꯁꯦꯡꯕꯩꯗꯤ ꯏꯟꯁꯇꯥꯒ꯭ꯔꯥꯝ, ꯐꯦꯁꯕꯨꯛꯅꯆꯤꯡꯕꯗꯒꯤ ꯍꯥꯟꯅ, ꯍꯧꯖꯤꯛꯀꯤ ꯃꯐꯝꯁꯦ ꯂꯩꯇ꯭ꯔꯤꯉꯩꯗꯒꯤ ꯍꯥꯏꯕ ꯇꯥꯔꯦ, ꯃꯊꯦꯜꯁꯤꯡꯁꯤꯗꯒꯤ ꯑꯗꯨꯝ ꯃꯌꯥꯝꯁꯦ, ꯀꯩ ꯍꯥꯏꯅꯤ, ꯄꯥꯝꯅꯕ ꯃꯊꯦꯜꯁꯤꯡꯁꯤꯅ ꯆꯤꯡꯁꯤꯟꯕ ꯍꯧꯈ꯭ꯔꯕꯅꯦ꯫ ꯑꯗꯨꯅ ꯉꯁꯤꯒꯤ ꯑꯦꯄꯤꯁꯣꯗꯁꯦ, ꯇꯥꯡꯀꯛꯁꯤꯃꯁꯨ ꯌꯥꯝ ꯏꯟꯇꯔꯦꯁꯇꯤꯡ ꯑꯣꯏꯅꯤꯅ ꯊꯥꯖꯩ꯫ ꯑꯗꯨꯅ ꯃꯌꯥꯝ ꯆꯠꯂꯒ ꯍꯥꯏꯔꯤꯕ ꯃꯐꯝꯁꯦ ꯀꯔꯝꯕ ꯃꯐꯝꯅꯣ, ꯀꯔꯝꯕ ꯆꯥꯅ ꯊꯛꯅꯕ ꯄꯣꯠꯂꯝꯁꯤꯡ ꯐꯪꯉꯤꯕꯅꯣ ꯍꯥꯏꯕꯗꯣ ꯃꯌꯥꯝ ꯄꯨꯟꯅ ꯌꯦꯡꯃꯤꯟꯅꯁꯤ꯫ ꯃꯌꯥꯝ, ꯉꯁꯤ ꯑꯩꯈꯣꯏꯅ ꯂꯥꯛꯆꯔꯤꯕ ꯃꯐꯝꯁꯦ ꯌꯧꯁꯤꯟꯖꯔꯛꯑꯦ꯫ ꯕꯦꯛꯒ꯭ꯔꯥꯎꯟꯁꯦ ꯎꯕ ꯀꯥꯟꯗꯁꯨ ꯃꯌꯥꯝ ꯍꯥꯏꯐꯦꯠꯇꯤ ꯈꯪꯗꯤ ꯈꯪꯕꯤꯔꯝꯃꯅꯤ ꯊꯥꯖꯩ꯫ ꯉꯁꯤ ꯑꯩꯈꯣꯏꯅ ꯂꯥꯛꯆꯔꯤꯕ ꯃꯐꯝꯁꯦ ꯖꯦꯅꯤꯝꯁꯀꯤ ꯒꯦꯠꯀꯤ ꯍꯦꯛ ꯑꯣꯄꯣꯖꯤꯠ ꯍꯥꯏꯇꯥꯔꯦ, ꯑꯗꯨꯒꯤ ꯂꯩꯔꯛ ꯆꯪꯉꯛꯄ ꯕꯕꯤꯅꯥ ꯗꯥꯏꯒꯅꯣꯁꯇꯤꯛ ꯂꯩꯕꯗꯣ, ꯑꯗꯨꯒꯤ ꯂꯩꯔꯛꯇꯨꯗ ꯑꯣꯏꯗꯣꯏꯅꯦ꯫ ꯁꯤꯒꯤ ꯂꯩꯔꯛꯁꯤꯗ ꯃꯌꯥꯝꯅ ꯌꯥꯝꯅ ꯑꯗꯨꯝ ꯏꯟꯁꯇꯥꯒ꯭ꯔꯥꯝ, ꯐꯦꯁꯕꯨꯛ ꯃꯌꯥꯝꯗ ꯑꯗꯨꯝ ꯇꯣꯏꯅ ꯇꯣꯏꯅ ꯎꯅꯕ, ꯑꯗꯨꯒ ꯇꯣꯏꯅ ꯇꯣꯏꯅ ꯃꯌꯥꯝꯅ ꯁꯤꯌꯔ ꯇꯧꯕ ꯍꯥꯏꯇꯥꯔꯦ, ꯑꯗꯨꯒꯨꯝꯕ ꯃꯐꯝꯗꯨꯅꯤ꯫ ꯁꯟꯇꯣꯁꯀꯤ ꯆꯥꯛꯁꯪꯗꯅꯤ ꯑꯩꯈꯣꯏꯅ ꯉꯁꯤ ꯂꯥꯛꯆꯔꯤꯁꯦ꯫ ꯃꯐꯝꯁꯤꯗ ꯀꯔꯤ ꯀꯔꯤ ꯃꯊꯦꯜꯁꯤꯡ ꯐꯪꯕꯒꯦ ꯍꯥꯏꯕꯁꯦ ꯃꯌꯥꯝꯅ ꯍꯥꯟꯅ ꯈꯔ ꯃꯈꯩꯗꯤ ꯑꯗꯨꯃꯛ ꯈꯪꯕꯤꯔꯝꯒꯅꯤ ꯊꯥꯖꯩ, ꯑꯗꯨꯕꯨ ꯉꯁꯤ ꯑꯩꯈꯣꯏꯅ ꯑꯃꯨꯛ ꯆꯪꯁꯤꯜꯂꯒ ꯈꯔ ꯍꯦꯟꯅ ꯀꯨꯞꯊꯅ ꯀꯔꯤ ꯀꯔꯤ ꯐꯪꯕꯅꯣ ꯍꯥꯏꯕꯗꯣ ꯃꯌꯥꯝ ꯄꯨꯟꯅ ꯈꯪꯃꯤꯟꯅꯁꯤ꯫ ꯆꯪꯁꯤꯜꯂꯒ ꯌꯦꯡꯉꯁꯤ ꯃꯌꯥꯝ꯫ ꯍꯥꯏ, ꯗꯥ ꯁꯟꯇꯣꯁ꯫ ꯍꯥꯏ, ꯒꯧꯔꯤ꯫ ꯗꯥ ꯁꯟꯇꯣꯁ, ꯉꯁꯤ ꯃꯊꯦꯜꯁꯦ ꯀꯩ ꯀꯩ ꯑꯣꯏꯗꯣꯏꯅꯣ? ꯍꯣꯏ, ꯆꯤꯀꯟ ꯄꯣꯔꯛ ꯀꯩꯀꯩꯗꯤ ꯑꯗꯨꯝ ꯑꯣꯏꯔꯅꯤꯀꯣ, ꯉꯥ ꯀꯩ ꯑꯗꯣ꯫ ꯍꯥꯏꯗꯤ ꯍꯋꯥꯏꯖꯥꯔꯒ ꯊꯣꯡꯕꯁꯨ ꯎꯏ ꯃꯔꯛꯇ, ꯑꯗꯒꯤꯗꯤ ꯁꯣꯏꯕꯨꯝ ꯀꯩꯀꯩ ꯊꯣꯡꯕꯁꯨ ꯎꯏ꯫ ꯑꯗꯣ ꯀꯔꯝ ꯀꯔꯝꯕ ꯑꯣꯏꯗꯣꯏꯅꯣ ꯉꯁꯤ ꯐꯪꯗꯣꯏꯁꯦ? ꯉꯁꯤꯒꯤꯗꯤ ꯑꯗꯨꯝ ꯀꯩꯅꯣ, ꯑꯩꯒꯤ ꯑꯗꯨꯝ ꯅꯨꯃꯤꯠ ꯈꯨꯗꯤꯡꯒꯤ ꯊꯣꯡꯕ ꯍꯥꯏꯇꯥꯔꯦꯀꯣ꯫ ꯍꯥꯏꯗꯤ ꯄꯣꯔꯛꯀ ꯁꯤꯔꯥꯔꯥꯈꯣꯡꯒ ꯁꯣꯏꯗꯣꯟꯒ ꯇꯧꯔ ꯊꯣꯡꯕꯁꯦ, ꯁꯤ ꯑꯗꯨꯝ ꯑꯣꯏꯗꯣꯏꯅꯦ꯫ ꯑꯗꯨꯒ ꯌꯦꯟ ꯑꯃ ꯂꯩꯖꯔꯦꯗꯅ, ꯑꯆꯝꯕꯗꯗꯤ ꯉꯁꯤꯒꯤ ꯑꯣꯏꯅꯗꯤ ꯌꯣꯡꯆꯥꯛ ꯏꯔꯣꯝꯕ, ꯎꯇꯤ, ꯆꯋꯥꯏ ꯀꯥꯡꯁꯣꯏꯀꯣ, ꯁꯤꯡꯖꯨ ꯑꯃ ꯂꯥꯛꯑꯅꯤ, ꯑꯗꯨꯒ ꯆꯝꯐꯨꯠ ꯂꯥꯛꯑꯅꯤ ꯉꯁꯤꯒꯤꯗꯤ꯫ ꯑꯣ, ꯏꯔꯣꯝꯕ ꯁꯤꯡꯖꯨ ꯀꯩꯀꯩꯁꯦ ꯑꯗꯨꯝ ꯃꯇꯝ ꯃꯇꯝꯒꯤ ꯁꯤꯖꯅꯦꯜ ꯑꯌꯥꯝꯕ ꯑꯣꯏꯗꯣꯏꯅꯤꯀꯣ ꯑꯗꯨꯝ? ꯍꯣꯏ, ꯃꯇꯝ ꯃꯇꯝꯒꯤ꯫ ꯆꯝꯐꯨꯠꯁꯨ ꯎꯔꯦ, ꯆꯝꯐꯨꯠꯁꯦ ꯒꯖꯔ, ꯗꯁꯀꯨꯁꯀꯣ꯫ ꯗꯁꯀꯨꯁꯅꯦ꯫ ꯑꯩꯈꯣꯏꯒꯤ ꯑꯣꯏꯅ ꯆꯥꯛꯁꯦ, ꯑꯩꯒꯤ ꯑꯣꯏꯅ ꯍꯥꯏꯖꯔꯒꯦ, ꯑꯩꯈꯣꯏ ꯇꯤꯝꯒꯤꯁꯨ ꯍꯣꯔꯦꯟ ꯑꯃꯨꯛ ꯄꯨꯟꯅ ꯍꯥꯏꯖꯒꯦ꯫ ꯌꯥꯏ, ꯑꯗꯣ ꯍꯧꯖꯤꯛꯀꯤ ꯑꯣꯏꯅ ꯍꯤꯟꯖꯥꯡ ꯃꯊꯦꯜꯁꯤꯡꯁꯦ ꯑꯃꯃꯝ ꯑꯗꯨꯝ ꯍꯥꯞꯄꯤꯔꯛꯑꯣ, ꯆꯥꯛꯂꯨꯛ ꯑꯃꯒ ꯑꯗꯨꯃꯥꯏꯅ ꯁꯦꯝꯕꯤꯔꯛꯑꯣ, ꯑꯗꯨꯒ ꯍꯥꯟꯅ ꯄꯨꯂꯞꯁꯦ ꯍꯥꯟꯅ ꯃꯍꯥꯎ ꯇꯪꯉ ꯌꯦꯡꯖꯔꯒꯦ꯫ ꯃꯌꯥꯝ ꯑꯣꯔꯗꯔꯁꯨ ꯄꯤꯈ꯭ꯔꯦ, ꯑꯗꯨꯅ ꯉꯁꯤꯒꯤ ꯃꯊꯦꯜꯁꯤꯡꯁꯦ ꯀꯩ ꯀꯩꯅꯣ, ꯀꯃꯥꯏꯅ ꯇꯧꯏ ꯍꯥꯏꯕꯗꯣ ꯃꯌꯥꯝ ꯄꯨꯟꯅ ꯉꯥꯏꯃꯤꯟꯅꯔꯁꯤ꯫ ꯑꯃꯨꯛ ꯉꯥꯏꯍꯥꯛ ꯈꯛꯇꯅꯤ, ꯌꯥꯝꯅ ꯁꯠ ꯐꯠ ꯑꯗꯨꯝ ꯇꯧꯔꯛꯀꯗꯕꯅꯦ꯫ ꯍꯥꯏꯗꯤ ꯉꯁꯥꯏꯗꯒꯤ ꯑꯩꯈꯣꯏꯅ ꯎꯕ ꯀꯥꯟꯗ ꯍꯦꯛ ꯂꯥꯛꯄꯗ ꯁꯔꯚꯤꯁꯁꯦ ꯌꯥꯝꯅ ꯊꯨꯅ ꯊꯨꯅ ꯑꯗꯨꯝ ꯇꯧꯕꯤꯌꯦꯕꯀꯣ, ꯑꯗꯨꯅ ꯌꯥꯝ ꯊꯨꯔꯛꯀꯅꯤ ꯍꯥꯏꯅ ꯊꯥꯖꯩ꯫ ꯃꯌꯥꯝ ꯉꯥꯏꯍꯥꯛꯇꯪ ꯉꯥꯏꯃꯤꯟꯅꯔꯁꯤ꯫ ꯃꯌꯥꯝ, ꯆꯥꯛꯂꯨꯛꯁꯨ ꯄꯨꯊꯣꯛꯄꯤꯔꯛꯑꯦ꯫ ꯃꯊꯦꯜꯁꯤꯡꯁꯦ ꯑꯍꯥꯟꯕꯗ ꯁꯦ ꯆꯝꯐꯨꯠ ꯂꯩꯔꯦ, ꯑꯗꯨꯒ ꯁꯤꯁꯦ ꯎꯇꯤ ꯊꯣꯡꯕꯅꯦ, ꯀꯥꯡꯁꯣꯏ, ꯏꯔꯣꯝꯕ, ꯁꯤꯡꯖꯨ, ꯑꯗꯨꯒ ꯁꯤꯅ ꯄꯣꯔꯛ ꯑꯣꯏꯗꯣꯏꯅꯦ, ꯁꯤꯅ ꯆꯤꯀꯟ ꯑꯣꯏꯗꯣꯏꯅꯦ꯫ ꯑꯗꯨꯒ ꯁꯤꯒꯤ ꯆꯥꯛꯂꯨꯛꯁꯤꯡꯁꯦ, ꯍꯥꯏꯗꯤ ꯑꯩꯅ ꯑꯅꯤꯃꯛ ꯃꯊꯦꯜꯁꯦ ꯃꯌꯥꯝꯗ ꯈꯪꯍꯟꯅꯤꯡꯕꯩ ꯑꯅꯤꯃꯛ ꯂꯧꯕꯅꯤ꯫ ꯑꯗꯣ ꯆꯤꯀꯟꯁꯤꯒ ꯄꯣꯔꯛꯁꯤꯒ ꯇꯣꯉꯥꯟ ꯇꯣꯉꯥꯟ ꯂꯧꯕ ꯌꯥꯏ꯫ ꯑꯗꯨꯒ ꯆꯤꯀꯟꯒꯤ ꯆꯥꯛꯂꯨꯛꯁꯦ ꯑꯣꯏꯔꯒꯅ 150 ꯑꯣꯏꯗꯣꯏꯅꯦ, ꯑꯗꯨꯒ ꯄꯣꯔꯛꯀꯤ ꯆꯥꯛꯂꯨꯛ ꯑꯣꯏꯔꯒꯅ 170 ꯂꯥꯛꯀꯅꯤ꯫ ꯑꯗꯨꯒ ꯁꯤꯡꯖꯨꯁꯦ ꯌꯥꯎꯕꯒꯤ ꯑꯦꯛꯁꯇ꯭ꯔꯥ ꯂꯨꯄꯥ 10 ꯑꯃꯒ ꯑꯗꯨꯃꯥꯏꯅꯅꯦ꯫ ꯌꯥꯝꯅ ꯍꯥꯏꯗꯤ ꯑꯦꯐꯣꯔꯗꯦꯕꯜ ꯑꯣꯏꯕ ꯄ꯭ꯔꯥꯏꯁꯁꯨ ꯑꯣꯏꯗꯣꯏꯅꯦ꯫ ꯑꯗꯨꯅ ꯃꯊꯪ ꯃꯊꯪ ꯇꯦꯁ ꯇꯧꯔꯁꯦ, ꯑꯗꯨꯒ ꯌꯦꯡꯉꯁꯦ ꯍꯥꯎꯏ ꯍꯥꯎꯇꯦ꯫ ꯐꯥꯔꯁꯁꯦ ꯆꯝꯐꯨꯠꯇꯒꯤ ꯍꯥꯟꯅ ꯍꯧꯔꯁꯦ꯫ ꯗꯁꯀꯨꯁꯒ ꯀꯩꯅꯣꯒ ꯑꯣꯏꯗꯣꯏꯅꯦ, ꯒꯖꯔꯒ꯫ ꯑꯩ ꯃꯀꯨ ꯆꯥꯅꯤꯡꯗꯕꯩꯅꯤꯀꯣ꯫ ꯒꯖꯔ꯫ ꯐꯥꯔꯁꯁꯦ ꯀꯥꯡꯁꯣꯏ ꯑꯆꯝꯕꯗꯒꯤ ꯍꯥꯟꯅ ꯇꯦꯁ ꯇꯧꯁꯤꯀꯣ꯫ ꯆꯥꯛ ꯈꯤꯇꯪ ꯍꯣꯠꯊꯒꯦ꯫ ꯑꯩ ꯈꯨꯠꯁꯨ ꯍꯥꯝꯈ꯭ꯔꯦꯀꯣ, ꯃꯄꯥꯟꯗ ꯈꯨꯠ ꯍꯥꯝꯐꯝꯒ ꯌꯥꯝ ꯐꯖꯅ ꯊꯝꯃꯦ꯫ ꯑꯗꯨ ꯂꯧꯊꯣꯛꯑꯅꯤ꯫ ꯆꯋꯥꯏ ꯀꯥꯡꯁꯣꯏꯅꯦ꯫ ꯀꯥꯡꯁꯣꯏꯒ ꯆꯝꯊꯣꯡꯒ ꯀꯩ ꯈꯦꯠꯅꯒꯦ? ꯁꯨꯝ ꯀꯥꯡꯁꯣꯏ ꯍꯥꯏꯔꯒ ꯁꯨꯝ ꯑꯩꯅ ꯈꯪꯕꯗꯅꯤꯀꯣ, ꯊꯥꯎ ꯉꯧꯗꯦꯕ꯫ ꯑꯗꯣ ꯑꯇꯣꯞꯄ ꯑꯩꯅ ꯁꯨꯝ ꯎꯕ ꯀꯥꯟꯗ ꯀꯥꯡꯁꯣꯏꯁꯦ ꯃꯤ ꯈꯔꯒꯤ ꯊꯥꯎ ꯈꯤꯇꯪ ꯉꯧꯔꯒ ꯊꯣꯡꯕꯁꯨ ꯌꯥꯎꯋꯦ꯫ ꯑꯗꯣ ꯑꯩ ꯚꯥꯞ ꯇꯥꯗꯕ ꯍꯥꯏꯇꯥꯔꯦ, ꯑꯩ ꯈꯪꯖꯗꯕꯒꯤꯅꯤ꯫ ꯑꯗꯣ ꯀꯔꯤ ꯀꯧꯒꯦ? ꯑꯩꯅ ꯈꯪꯕꯗꯗꯤ ꯀꯥꯡꯁꯣꯏ ꯍꯥꯏꯔꯗꯤ ꯊꯥꯎ ꯌꯥꯎꯗꯅ ꯆꯥꯕ, ꯑꯗꯨꯃꯥꯏꯅ ꯈꯪꯉꯤ꯫ ꯆꯝꯊꯣꯡ ꯑꯦꯟ ꯀꯥꯡꯁꯣꯏꯒꯤ ꯌꯦꯠꯅꯕꯁꯤꯃ ꯃꯌꯥꯝꯅ ꯀꯃꯦꯟꯇ ꯁꯤꯅ ꯁꯤꯅꯤ, ꯁꯤꯅ ꯁꯤꯅꯤ ꯍꯥꯏꯕꯗꯨꯃꯇꯪ ꯀ꯭ꯂꯦꯔꯤꯐꯥꯏ ꯇꯧꯔꯒ ꯊꯝꯕꯤꯔꯝꯃꯨ꯫ ꯃꯁꯤꯅ ꯑꯩꯒꯨꯝꯂꯕ ꯆꯃꯝꯅꯕ ꯀꯌꯥꯗ ꯈꯤꯇꯪꯁꯨ ꯀꯥꯟꯅꯒꯗ꯭ꯔꯥ ꯍꯥꯏꯅ ꯈꯟꯖꯩ꯫ ꯅꯦꯛꯁꯇ ꯀꯥꯡꯁꯣꯏ ꯆꯥꯈꯤꯕꯒꯤꯀꯣ, ꯏꯆꯝ ꯆꯝꯕ ꯏꯔꯣꯝꯕ ꯑꯃꯨꯛ, ꯍꯥꯏꯗꯤ ꯏꯆꯝ ꯆꯝꯕ ꯆꯥꯈꯤꯕꯒꯤ ꯏꯔꯣꯝꯕ ꯑꯃꯨꯛ ꯆꯥꯁꯦ꯫ ꯏꯔꯣꯝꯕꯁꯦ ꯃꯇꯝꯒꯤ ꯏꯔꯣꯝꯕꯤꯅꯤ꯫ ꯌꯣꯡꯆꯥꯛ ꯑꯃꯗꯤ ꯑꯂꯨ ꯇꯧꯕꯅꯤ꯫ ꯌꯣꯡꯆꯥꯛꯄꯨ ꯄꯥꯝꯖꯕꯁꯤꯡꯒꯤꯗꯃꯛꯇ ꯀꯌꯥꯗ ꯅꯨꯡꯉꯥꯏꯒꯗꯕ꯫ ꯈ꯭ꯋꯥꯏꯗꯒꯤ ꯃꯔꯨ ꯑꯣꯏꯕ, ꯑꯩ ꯍꯋꯥꯏ ꯃꯨꯕꯤꯁꯨ ꯆꯥꯕꯗ ꯀꯣꯛ ꯉꯥꯎꯋꯦ꯫ ꯀꯩꯒꯤꯅꯣ ꯈꯪꯗꯦꯀꯣ, ꯌꯥꯝꯅ ꯅꯣꯛꯅꯤꯡꯕ ꯑꯃꯗꯤ ꯑꯣꯏꯕꯅꯤ꯫ ꯑꯗꯨꯕꯨ ꯑꯁꯦꯡꯕꯒꯤ ꯃꯥꯒꯤ ꯍꯋꯥꯏ ꯃꯨꯕꯤꯒꯤ ꯃꯅꯝꯗꯣ ꯑꯩꯉꯣꯟꯗꯅꯦ ꯆꯥꯕꯗ ꯍꯩꯅꯕ ꯑꯃ ꯑꯣꯏꯗꯦꯕ, ꯑꯉꯥꯡ ꯑꯣꯏꯔꯤꯉꯩꯗꯩ ꯊꯥꯏꯅꯩ꯫ ꯈꯪꯗꯦꯗ꯫ ꯃꯌꯥꯝꯅ ꯑꯩꯕꯨ ꯑꯃꯨꯛ ꯆꯥꯅ ꯆꯥꯔꯤꯕ, ꯆꯥꯅ ꯆꯥꯗ꯭ꯔꯤꯕ, ꯍꯥꯏꯗꯤ ꯑꯅꯤꯗꯣ ꯉꯁꯥꯏꯒꯤ ꯆꯝꯊꯣꯡꯒ ꯀꯥꯡꯁꯣꯏꯒꯒꯤ ꯆꯃꯝꯅꯕꯒꯨꯝꯅ ꯑꯩꯕꯨꯁꯨ ꯈꯟꯕꯤꯔꯝꯕ ꯌꯥꯏ꯫ ꯁꯣ, ꯃꯊꯪꯗꯤꯀꯣ ꯈꯤꯇꯪ ꯍꯥꯎꯕ ꯑꯃ ꯂꯧꯊꯁꯦ꯫ ꯆꯤꯀꯟ ꯍꯥꯟꯅ ꯂꯧꯊꯁꯦ꯫ ꯄꯣꯔꯛꯁꯨ ꯆꯥꯅꯤꯡꯉꯤ, ꯑꯗꯨꯕꯨ ꯄꯣꯔꯛꯀ ꯆꯤꯀꯟꯒꯁꯦ ꯆꯤꯀꯟꯅ ꯍꯥꯟꯅ ꯂꯧꯊꯕ, ꯍꯥꯏꯕꯗꯤ ꯄꯣꯔꯛꯅ ꯍꯥꯟꯅ ꯂꯧꯊꯔꯨ ꯇꯥꯔꯗꯤ ꯀꯩꯅꯣ ꯇꯧꯔꯅꯦꯕ꯫ ꯏꯃꯥ, ꯚꯥꯞ ꯑꯃ ꯉꯥꯎꯔꯦ, ꯀꯣꯛ ꯑꯃ ꯉꯥꯎꯔꯦ, ꯊꯥꯎ ꯉꯥꯛꯇ ꯇꯥꯔꯛꯇꯣꯔꯦ꯫ ꯑꯩꯅꯗꯤ ꯃꯅꯤꯡꯗ ꯂꯩꯕ ꯀꯩꯅꯣꯁꯦ ꯄꯥꯝꯕꯅꯦ꯫ ꯑꯣꯀꯦ, ꯑꯣꯏꯍꯜꯂꯁꯤꯁꯦ꯫ ꯀꯔꯤ ꯀꯔꯝꯕ, ꯀꯔꯤ ꯊꯣꯛꯑꯒꯗꯕ ꯍꯥꯏꯕ ꯌꯦꯡꯉꯁꯤ꯫ ꯐꯖꯩ ꯍꯥ ꯃꯆꯨꯁꯦ꯫ ꯈꯨꯐꯖꯁꯦ ꯑꯝꯇ ꯌꯦꯡꯉꯨ꯫ ꯋꯥ꯫ ꯆꯥꯁꯜꯂꯁꯦ ꯍꯦꯛꯇ꯫ ꯍꯥꯎꯋꯦ꯫ ꯁꯤꯡꯖꯨ ꯆꯥꯁꯦ꯫ ꯃꯇꯝꯒꯤ ꯃꯅꯥ ꯃꯁꯤꯡ ꯀꯩꯊꯦꯜ ꯑꯃꯅꯤꯀꯣ ꯁꯤꯗ ꯁꯨꯔꯤꯕ ꯁꯤꯡꯖꯨꯁꯦ꯫ ꯍꯥꯎꯋꯦ꯫ ꯍꯧꯖꯤꯛ ꯆꯥꯛ ꯑꯃꯨꯛ ꯈꯣꯠꯊꯖꯔꯦ꯫ ꯁꯤꯅ ꯄꯣꯔꯛꯅꯦ꯫ ꯐꯖꯕꯅꯦꯀꯣ꯫ ꯌꯦꯡꯉꯨ꯫ ꯋꯥ, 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 ꯋꯥ꯫ ꯏꯃꯥ, ꯊꯥꯎ ꯉꯥꯛꯇꯅꯦ꯫ ꯃꯁꯤ ꯊꯥꯎ ꯉꯥꯛꯇ ꯉꯥꯏꯔꯅꯤ꯫ ꯑꯩ ꯁꯤꯡꯖꯨꯒ ꯇꯧꯔꯒ ꯆꯥꯒꯦ꯫ ꯑꯗꯨ ꯁꯤꯃꯇꯪꯗꯤ ꯍꯥꯟꯅ ꯇꯧꯁꯤ ꯄꯨꯟꯅ꯫ ꯃꯍꯥꯎꯁꯦ ꯂꯧꯔꯒ ꯍꯦꯛꯇ ꯀꯨꯏꯅ ꯁꯥꯏꯔ ꯂꯩꯔꯦ꯫ ꯑꯣꯜꯂꯛꯀꯦꯀꯣ꯫ ꯁꯤꯗꯤ ꯈꯔ ꯄꯤꯛꯇꯤ ꯄꯤꯛꯑꯦ꯫ ꯌꯦꯡꯁꯤ꯫ ꯍꯥꯎꯋꯦ꯫ ꯄꯣꯔꯛꯁꯦ ꯊꯤ ꯍꯥꯎꯋꯦ꯫ ꯆꯥꯡ ꯆꯞ ꯆꯥꯔꯦ꯫ ꯌꯥꯝꯁꯨ ꯀꯟꯗ꯭ꯔꯦ, ꯌꯥꯝꯁꯨ ꯊꯣꯠꯇ꯭ꯔꯦ꯫ ꯀꯩꯕ? ꯍꯦꯛ ꯆꯥꯁꯟꯕꯒ ꯑꯗꯨꯝ melts in my mouth ꯇꯧꯕꯗꯣ, ꯍꯥꯏꯗꯤ ꯐ꯭ꯂꯦꯕꯔ ꯃꯌꯥꯝꯁꯦ, ꯐ꯭ꯂꯦꯕꯔ ꯕꯣꯝ ꯍꯥꯏꯇꯥꯔꯦ꯫ ꯍꯥꯎꯋꯦ ꯌꯥꯝꯅ, ꯆꯤꯛꯀꯟꯁꯨ ꯌꯥꯝ ꯍꯥꯎꯋꯦ꯫ ꯄꯦꯟꯗ꯭ꯔꯦ, ꯄꯣꯔꯛꯁꯦ ꯄꯦꯟꯗ꯭ꯔꯦ ꯑꯩ꯫ ꯊꯤꯅ ꯍꯥꯎꯋꯦ꯫ ꯂꯧꯊꯒꯦꯀꯣ꯫ ꯏꯔꯣꯟꯕ ꯈꯤꯇꯪꯁꯨ ꯂꯧꯊꯒꯦ꯫ ꯆꯥꯛꯁꯤꯒ ꯍꯦꯛꯇ ꯌꯣꯝꯃꯤꯟꯅꯔꯒ꯫ ꯌꯥꯝ ꯍꯥꯎꯋꯦ꯫ ꯂꯣꯏꯅꯃꯛ ꯎꯇꯤꯒꯤ ꯈꯪꯈ꯭ꯔꯦ, ꯂꯣꯏꯅꯃꯛꯀꯤ ꯈꯪꯈ꯭ꯔꯦ꯫ ꯍꯧꯖꯤꯛ ꯃꯊꯪ ꯃꯊꯪ ꯀꯃꯥꯏꯅ ꯇꯧꯏ ꯍꯥꯏꯕꯁꯦ ꯑꯁꯦꯡꯕ ꯍꯥꯏꯔꯛꯑꯒꯦ꯫ ꯐꯥꯔꯁ ꯍꯧꯈꯤꯕꯗꯒꯤ ꯍꯥꯏꯔꯁꯦ꯫ ꯐꯥꯔꯁ ꯆꯝꯐꯨꯠ ꯍꯧꯈꯤꯗꯅꯀꯣ, ꯆꯝꯐꯨꯠꯇꯣ, ꯆꯝꯐꯨꯠ ꯍꯥꯏꯁꯦ ꯆꯝꯐꯨꯠꯅꯤ, ꯏꯆꯝ ꯆꯝꯃꯦ, ꯍꯥꯎꯔꯦ ꯑꯗꯨꯝ꯫ ꯁꯤꯒꯤ ꯀꯥꯡꯁꯣꯏꯁꯤꯅ ꯆꯋꯥꯏ ꯀꯥꯡꯁꯣꯏ꯫ ꯁꯤꯁꯦ ꯍꯥꯎꯋꯦ, ꯍꯥꯏꯗꯤ ꯌꯥꯝꯅ ꯑꯔꯨꯕ ꯇꯦꯁ ꯑꯃꯈꯛ ꯐꯪꯕꯗꯣꯀꯣ, ꯀꯥꯡꯁꯣꯏ ꯑꯣꯏꯕꯒꯤ ꯑꯗꯨꯃ ꯐꯪꯉꯦ꯫ ꯑꯗꯒꯤ ꯅꯦꯛꯁꯇ ꯏꯔꯣꯝꯕꯁꯦ ꯇꯦꯁ ꯇꯧꯈꯤꯕꯅꯦ꯫ ꯏꯔꯣꯝꯕꯁꯦ ꯌꯣꯡꯆꯥꯛ ꯐꯖꯅ ꯌꯥꯎꯋꯤꯀꯣ, ꯃꯔꯨꯁꯦ꯫ ꯌꯦꯡꯉꯣ꯫ ꯏꯆꯝ ꯆꯝꯕ ꯃꯔꯨ ꯅꯠꯇꯦ ꯍꯥꯏꯇꯥꯔꯦ, ꯌꯥꯝꯅ ꯐꯖꯕ ꯔꯥꯁꯤ ꯂꯩꯕ, ꯃꯒꯨꯟ ꯉꯥꯛꯄ ꯃꯔꯨꯅꯦ꯫ ꯑꯗꯣ ꯌꯣꯡꯆꯥꯛꯁꯤꯁꯨ ꯃꯇꯝꯒꯤ ꯑꯣꯏꯔꯦ, ꯁꯤꯖꯅꯦꯜ ꯉꯥꯛꯇꯅꯦ, ꯌꯥꯝ ꯍꯥꯎꯋꯤ꯫ ꯑꯗꯨꯒ ꯀꯩꯅꯣꯁꯦ, ꯑꯩꯅ ꯃꯊꯪ ꯆꯥꯈꯤꯕꯁꯦ ꯀꯩꯅꯣ? ꯀꯥꯎꯊꯣꯛꯈ꯭ꯔꯦ꯫ ꯑꯣ, ꯆꯤꯀꯟ ꯑꯣꯏꯔ ꯃꯥꯜꯂꯦ꯫ ꯁꯤꯒꯤ ꯆꯤꯀꯟꯁꯦ, ꯁꯤꯁꯨ ꯌꯥꯝ ꯍꯥꯎꯋꯦ꯫ ꯑꯩꯅ ꯈꯟꯕꯗ, ꯍꯥꯏꯗꯤ ꯄꯣꯔꯛ ꯌꯥꯎ ꯇꯥꯔꯗꯤ ꯆꯤꯀꯟꯁꯦ ꯑꯗꯨꯝ ꯃꯍꯥꯎꯁꯦ ꯈꯔ ꯆꯝꯈꯤꯕꯩ ꯇꯥꯏꯞꯅꯦ꯫ ꯑꯗꯒꯤ ꯆꯤꯀꯟ ꯌꯥꯎꯀꯥꯟꯗ ꯁꯨꯝ ꯍꯥꯏꯗꯤ, ꯍꯣꯏ, ꯄꯥꯝꯕꯁꯨ ꯌꯥꯎꯔꯝꯅꯤꯀꯣ, ꯑꯗꯣ ꯑꯌꯥꯝꯕꯅ ꯁꯨꯝ ꯑꯩꯅ ꯁꯨꯝ ꯊꯦꯡꯅꯖꯕꯗ ꯍꯥꯏꯇꯥꯔꯦ, ꯆꯤꯀꯟ ꯆꯥꯈꯤ ꯇꯥꯔꯗꯤ ꯉꯥ ꯑꯣꯏꯇꯥꯔꯒꯁꯨ, ꯑꯁ, ꯉꯥ ꯃꯍꯥꯎ ꯈꯤꯇꯪ ꯍꯟꯊꯩꯒ ꯍꯥꯏꯕꯒꯨꯝꯕ ꯑꯗꯨꯃꯥꯏꯅ ꯑꯣꯏꯗꯅ, ꯑꯗꯣ ꯁꯤꯗꯤ ꯁꯨꯡꯑꯣꯏ ꯑꯣꯏꯗ꯭ꯔꯦ꯫ ꯁꯤꯒꯤ ꯆꯤꯀꯟꯁꯦ ꯃꯌꯥꯝ ꯍꯥꯎꯋꯤ꯫ ꯑꯗꯨꯒ ꯁꯤꯡꯖꯨꯁꯨ ꯌꯥꯝ ꯍꯥꯎꯋꯤ꯫ ꯁꯤꯡꯖꯨꯁꯦ ꯉꯁꯥꯏ ꯀꯩꯊꯦꯜ ꯑꯃꯅꯦ ꯍꯥꯏꯕꯗꯣ, ꯍꯥꯏꯗꯤ ꯃꯆꯜ ꯂꯣꯏ ꯁꯨꯔꯦ ꯍꯥꯏꯕ꯫ ꯀꯩꯊꯦꯜꯗ ꯐꯪꯕꯗꯣꯀꯣ, ꯀꯣꯝꯄ꯭ꯔꯦꯛ, ꯀꯣꯕꯤ, ꯑꯗꯒꯤꯗꯤ ꯍꯋꯥꯏ ꯃꯇꯣꯟ, ꯑꯁ, ꯃꯈꯜ ꯃꯈꯜ ꯂꯣꯏ ꯁꯨꯔꯦ ꯁꯦ ꯌꯥꯎꯔꯤꯁꯦ꯫ ꯑꯗꯨꯒ ꯃꯪꯒꯟꯗꯣ ꯁꯨꯒꯥꯏꯔꯒ ꯍꯥꯞꯄ ꯑꯣꯏꯗꯣꯏꯅꯦ ꯁꯤꯁꯦ꯫ ꯑꯗꯨꯒ ꯄꯣꯔꯛ, ꯁꯤꯒꯤ ꯄꯣꯔꯛꯀ ꯁꯤꯔꯔꯥꯈꯣꯡꯒ ꯊꯣꯡꯕꯁꯨ ꯑꯣꯏꯗꯣꯏꯅꯦ ꯁꯤꯁꯦ꯫ ꯁꯤꯁꯨ ꯍꯥꯎꯋꯦ ꯐꯖꯅ꯫ ꯁꯥꯁꯦ ꯆꯞ ꯆꯥꯕꯤ ꯃꯇꯝ ꯑꯣꯏꯕꯗꯣ, ꯌꯥꯝꯁꯨ ꯀꯟꯗꯕꯤ, ꯍꯦꯛ, ꯀꯩ ꯍꯥꯏꯅꯤ, ꯌꯥꯝ ꯊꯣꯠꯃꯜꯂꯁꯨ ꯍꯥꯎꯇꯕ ꯑꯃ ꯌꯥꯎꯋꯤꯗꯅꯀꯣ, ꯑꯗꯨ ꯑꯣꯏꯗꯦ꯫ ꯑꯗꯨꯒ ꯂꯥꯁꯇ ꯎꯇꯤ, ꯎꯇꯤꯁꯤꯃꯗꯤ ꯑꯩꯉꯣꯟꯗ ꯈꯤꯇꯪ, ꯍꯥꯏꯗꯤ, ꯆꯝꯇꯛ ꯇꯥꯏ ꯍꯥꯏꯅ ꯈꯜꯂꯦ꯫ ꯑꯗꯨꯅ ꯃꯌꯥꯝꯁꯤꯒꯤ ꯃꯔꯛꯇ ꯑꯩꯅ ꯈ꯭ꯋꯥꯏꯗꯒꯤ ꯄꯥꯝꯖꯕ ꯍꯥꯏꯔꯒꯗꯤ ꯉꯁꯤꯒꯤ ꯁꯤꯡꯖꯨꯁꯤꯒ ꯀꯥꯡꯁꯣꯏꯁꯤꯒ, ꯑꯗꯨꯒ ꯑꯁ, ꯂꯣꯏ ꯄꯥꯝꯃꯦꯗ꯫ ꯍꯥꯏꯗꯤ ꯑꯌꯥꯝꯕ ꯂꯣꯏ ꯄꯥꯝꯃꯦ, ꯑꯗꯨꯝ ꯂꯣꯏ ꯍꯥꯎꯔꯦ ꯍꯥꯏꯇꯥꯔꯦ꯫ ꯃꯌꯥꯝ, ꯃꯊꯦꯜ ꯃꯌꯥꯝꯁꯤꯒꯤ ꯃꯍꯥꯎꯒꯤ ꯃꯇꯥꯡ, ꯃꯃꯜꯒꯤ ꯃꯇꯥꯡ ꯂꯣꯏꯅꯃꯛ ꯃꯌꯥꯝꯗ ꯍꯥꯏꯖꯈ꯭ꯔꯦ꯫ ꯑꯗꯨꯒꯅ ꯆꯥꯕꯁꯨ ꯂꯣꯏꯁꯤꯜꯂꯛꯑꯦ꯫ ꯑꯩ ꯁꯤꯈꯩꯁꯦ ꯆꯥꯕ ꯑꯗꯨꯝ ꯉꯝꯁꯤꯜꯂꯒ ꯂꯣꯏꯁꯤꯜꯂꯗꯣꯏꯅꯦ ꯑꯩꯁꯨ ꯑꯗꯨꯝ꯫ ꯑꯗꯨꯅ ꯌꯥꯝ ꯍꯥꯎꯋꯦ ꯃꯊꯦꯜꯁꯦ, ꯍꯥꯏꯗꯤ ꯏꯟꯁꯇꯥꯒ꯭ꯔꯥꯝꯒꯤ ꯚꯤꯗꯤꯑꯣ ꯐꯖꯕꯗꯣ ꯑꯗꯨ ꯈꯛꯇꯪ ꯅꯠꯇꯦ, ꯃꯍꯥꯎꯁꯨ ꯑꯗꯨꯝ ꯈꯔ ꯇꯧ ꯂꯩꯔꯝꯃꯦ꯫ ꯑꯗꯨꯅ ꯃꯌꯥꯝꯁꯨ ꯑꯗꯨꯝ ꯂꯥꯛꯑꯒ ꯑꯗꯨꯝ ꯆꯥꯕ ꯃꯌꯥꯝꯁꯨ ꯂꯥꯛꯏꯀꯣ, ꯃꯤ ꯑꯇꯣꯞꯄ ꯃꯌꯥꯝꯁꯨ ꯂꯥꯛꯑꯦ ꯉꯁꯥꯏꯗꯒꯤ, ꯍꯥꯏꯗꯤ ꯑꯗꯨꯝ ꯂꯦꯞꯇꯦ ꯍꯥꯏꯇꯥꯔꯦ ꯑꯩꯈꯣꯏ ꯉꯁꯥꯏꯗꯒꯤ ꯂꯥꯛꯄꯁꯤꯗ꯫ ꯑꯗꯨꯅ ꯃꯌꯥꯝꯁꯨ ꯂꯥꯛꯑꯣ, ꯃꯍꯥꯎꯁꯦ ꯇꯪꯕꯤꯌꯨ, ꯍꯥꯎꯏ ꯁꯣꯏꯗꯅꯃꯛꯀꯤ꯫ ꯀꯩ ꯍꯥꯏꯅꯤ, ꯑꯁ, ꯑꯦꯛꯁꯄꯦꯛꯇꯦꯁꯟ ꯌꯧꯗꯦ ꯀꯥꯏꯅ ꯈꯟꯕꯗꯣ ꯑꯗꯨꯗꯤ ꯁꯨꯛꯑꯣꯏ ꯑꯣꯏꯔꯣꯏ ꯍꯥꯏꯅ ꯊꯥꯖꯩ꯫ ꯑꯗꯨꯅ ꯃꯌꯥꯝ ꯂꯥꯛꯁꯟꯕꯤꯌꯨ꯫ ꯃꯊꯪ ꯃꯊꯪ ꯑꯩꯈꯣꯏꯒꯤ ꯆꯥꯔꯨꯁꯤꯒꯤ ꯊꯧꯔꯝꯁꯤꯅꯁꯨ ꯇꯣꯉꯥꯟ ꯇꯣꯉꯥꯟꯕ ꯃꯐꯝ ꯃꯌꯥꯝ ꯑꯃꯈꯛ ꯑꯗꯨꯝ ꯆꯠꯆꯔꯛꯀꯦ, ꯃꯍꯥꯎ ꯃꯌꯥꯝ ꯑꯃꯈꯛ ꯃꯌꯥꯝꯗ ꯈꯪꯍꯟꯖꯔꯛꯀꯦ꯫ ꯑꯗꯨꯒ ꯃꯌꯥꯝꯅ ꯆꯠꯍꯟꯅꯤꯡꯕ ꯃꯐꯝꯁꯤꯡꯁꯨ ꯀꯃꯦꯟꯇ ꯂꯣꯏꯅꯃꯛ ꯑꯗꯨꯝ ꯍꯥꯏꯕꯤꯔꯝꯃꯣ꯫ ꯑꯩꯈꯣꯏꯅ ꯌꯥꯔꯤꯈꯩ ꯉꯝꯃꯤꯈꯩ ꯍꯥꯏꯇꯥꯔꯦ, ꯃꯇꯥꯡ ꯆꯥꯅ ꯆꯥꯅ ꯃꯐꯝꯁꯤꯡꯗꯨꯗ ꯆꯠꯂꯒ ꯆꯥꯅ ꯊꯛꯅꯕꯒꯤ ꯄꯣꯠ ꯆꯩ, ꯄꯣꯠꯂꯝ ꯃꯌꯥꯝꯁꯦ ꯍꯥꯏꯇꯥꯔꯦꯀꯣ, ꯑꯩꯈꯣꯏꯅ ꯑꯦꯛꯁꯄ꯭ꯂꯣꯔ ꯇꯧꯖꯔꯛꯀꯦ꯫ ꯃꯍꯥꯎꯁꯤꯡꯁꯦ ꯃꯌꯥꯝꯗ ꯀꯝꯗꯧꯏ ꯍꯥꯏꯕꯗꯣ ꯁꯣꯏꯗꯅ ꯄꯥꯎꯗꯝꯖꯔꯛꯀꯦ꯫ ꯉꯁꯤꯒꯤ ꯑꯣꯏꯅꯗꯤ ꯃꯌꯥꯝ ꯄꯨꯝꯅꯃꯛ ꯀꯥꯏꯅꯔꯁꯤ꯫ ꯃꯊꯪꯒꯤ ꯑꯦꯄꯤꯁꯣꯗꯇ ꯑꯃꯨꯛ ꯄꯨꯟꯅ ꯊꯦꯡꯅꯃꯤꯟꯅꯔꯁꯤ꯫